ꯃꯥꯂꯦꯝꯒꯤ ꯁꯣꯏꯅꯥꯏꯔꯕ ꯅꯨꯄꯤꯁꯤꯡꯒꯤ ꯑꯣꯏꯅ ꯃꯥꯂꯦꯝꯒꯤ ꯈ꯭ꯋꯥꯏꯗꯒꯤ ꯋꯥꯡꯕ ꯆꯤꯡꯗꯣꯜ ꯑꯃ ꯑꯣꯏꯔꯤꯕ ꯃꯥꯎꯟꯠ ꯏꯚꯔꯦꯁ ꯍꯥꯏꯔꯤꯕ ꯆꯤꯡꯗꯣꯜ ꯑꯗꯨꯕꯨ ꯃꯇꯣꯜꯂꯣꯝꯅ ꯀꯥꯈꯤꯕ ꯆꯤꯡꯒꯥꯔꯣꯏ ꯑꯃꯒꯤ ꯄꯨꯟꯁꯤ ꯋꯥꯔꯤꯅꯤ ꯉꯁꯤ ꯄꯥꯎꯕꯤꯂꯥꯏ ꯅ꯭ꯌꯨꯁ ꯔꯤꯗꯔꯅ ꯄꯨꯖꯔꯛꯂꯤꯕꯁꯤ꯫ ꯑꯍꯥꯟꯕꯃꯛꯇꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯃꯌꯥꯝꯒꯤ ꯃꯐꯝꯗ ꯄꯨꯖꯔꯛꯂꯤꯕ ꯊꯧꯅꯥ ꯄꯤꯒꯗꯕ ꯄꯨꯟꯁꯤ ꯋꯥꯔꯤ ꯑꯁꯤꯗꯤ ꯑꯇꯩ ꯀꯅꯥꯒꯤꯁꯨ ꯅꯠꯇꯦ, ꯑꯔꯨꯅꯤꯃꯥ ꯁꯤꯟꯍꯥ꯫ ꯑꯔꯨꯅꯤꯃꯥ ꯁꯤꯟꯍꯥ 1989ꯒꯤ ꯖꯨꯂꯥꯏꯒꯤ ꯇꯥꯡ 20ꯗ ꯏꯟꯗꯤꯌꯥꯒꯤ ꯃꯅꯨꯡ ꯆꯟꯅ ꯂꯩꯕ ꯎꯠꯇꯔ ꯄ꯭ꯔꯗꯦꯁ ꯍꯥꯏꯔꯤꯕ ꯂꯝꯗꯝ ꯑꯗꯨꯒꯤ ꯑꯝꯕꯦꯗꯀꯔ ꯅꯥꯒꯔ ꯀꯧꯕ ꯈꯨꯡꯒꯪ ꯑꯃꯗ ꯄꯣꯛꯈꯤ꯫ ꯃꯍꯥꯛꯀꯤ ꯃꯄꯥ ꯑꯁꯤ ꯏꯟꯗꯤꯌꯟ ꯑꯥꯔꯃꯤꯗ ꯏꯟꯖꯤꯅꯤꯌꯥꯔ ꯑꯣꯏꯅ ꯊꯕꯛ ꯇꯧꯏ꯫ ꯃꯍꯥꯛꯀꯤ ꯃꯃꯥꯅ ꯍꯦꯜꯊ ꯗꯤꯄꯥꯔꯠꯃꯦꯟ ꯑꯃꯗ ꯁꯨꯄꯔꯚꯥꯏꯖꯔ ꯑꯣꯏꯅ ꯊꯕꯛ ꯇꯧꯏ꯫ ꯃꯈꯣꯏꯒꯤ ꯏꯃꯨꯡ ꯑꯁꯤ ꯃꯌꯥꯏ ꯑꯣꯏꯔꯞ ꯅꯨꯡꯉꯥꯏꯕ ꯏꯃꯨꯡ ꯑꯃꯈꯛꯅꯤ꯫ ꯃꯇꯥꯡ ꯑꯁꯤꯗ ꯃꯌꯥꯝꯗ ꯀꯔꯤꯒꯨꯝꯕ ꯑꯃꯠꯇ ꯍꯥꯏꯖꯔꯝꯒꯦ꯫ ꯑꯔꯨꯅꯤꯃꯥ ꯁꯤꯟꯍꯥꯒꯤ ꯃꯄꯥ ꯑꯃꯁꯨꯡ ꯃꯃꯥꯒꯤ ꯃꯃꯤꯡ ꯑꯁꯤ ꯄ꯭ꯔꯥꯏꯚꯦꯁꯤ ꯑꯣꯏꯅ ꯊꯝꯃꯤ꯫ ꯃꯁꯤꯅ ꯃꯔꯝ ꯑꯣꯏꯗꯨꯅ ꯑꯩꯅ ꯃꯈꯣꯏꯒꯤ ꯃꯃꯤꯡ ꯑꯁꯤ ꯄꯟꯖꯔꯔꯣꯏꯒꯦ ꯍꯥꯏꯅ ꯍꯥꯏꯖꯔꯤ꯫ ꯑꯔꯨꯅꯤꯃꯥ ꯁꯤꯟꯍꯥ ꯄꯤꯛꯂꯤꯉꯩꯗꯒꯤ ꯍꯧꯅ ꯁꯥꯟꯅ ꯈꯣꯠꯅꯕ ꯌꯥꯝꯅ ꯄꯥꯝꯖꯕꯤ ꯅꯨꯄꯤ ꯃꯆꯥ ꯑꯃ ꯑꯣꯏꯅ ꯍꯧꯔꯛꯈꯤ꯫ ꯃꯍꯥꯛꯅ ꯌꯥꯝꯅ ꯄꯥꯝꯅ ꯁꯥꯟꯅꯕ ꯃꯁꯥꯟꯅꯁꯤꯡꯗꯤ ꯐꯨꯠꯕꯣꯜ ꯑꯃꯁꯨꯡ ꯚꯣꯂꯤꯕꯣꯜꯅꯤ꯫ ꯃꯍꯥꯛꯅ ꯄꯤꯛꯂꯤꯉꯩ ꯃꯍꯥꯛꯀꯤ ꯃꯄꯥ ꯂꯩꯈꯤꯗ꯭ꯔꯦ꯫ ꯃꯁꯤꯅ ꯃꯔꯝ ꯑꯣꯏꯔꯒ ꯃꯈꯣꯏꯒꯤ ꯏꯃꯨꯡ ꯌꯥꯝꯅ ꯋꯥꯕ ꯍꯥꯏꯕꯗꯨ ꯑꯣꯏꯔꯝꯃꯤ꯫ ꯃꯃꯥꯅꯁꯨ ꯌꯨꯝ ꯑꯗꯨꯕꯨ ꯄꯥꯟꯅꯅꯕ ꯍꯣꯠꯅꯕꯗ ꯌꯥꯝꯅ ꯋꯥꯖꯩ꯫ ꯃꯌꯥꯝ ꯑꯗꯨ ꯎꯔꯕꯁꯨ ꯑꯔꯨꯅꯤꯃꯥ ꯁꯤꯟꯍꯥꯒꯤ ꯄꯨꯛꯅꯤꯡ ꯍꯟꯊꯕꯗꯤ ꯇꯧꯔꯝꯗꯦ꯫ ꯃꯍꯥꯛꯅ ꯌꯥꯝꯅ ꯀꯟꯅ ꯁꯥꯟꯅꯗꯨꯅ ꯚꯣꯂꯤꯕꯣꯜꯒꯤ ꯅꯦꯁꯅꯦꯜ ꯄ꯭ꯂꯦꯌꯔ ꯑꯃꯁꯨ ꯑꯣꯏꯕ ꯉꯝꯈꯤ꯫ ꯃꯇꯝ ꯑꯗꯨꯗ ꯃꯉꯣꯟꯗ CISFꯇꯒꯤ ꯀꯣꯜ ꯂꯦꯇꯔ ꯑꯃ ꯂꯥꯛꯈꯤ꯫ ꯃꯇꯝ ꯑꯗꯨꯗ ꯃꯍꯥꯛ ꯌꯥꯝꯅꯁꯨ ꯅꯨꯡꯉꯥꯏꯖꯈꯤ, ꯃꯔꯝꯗꯤ ꯃꯍꯥꯛꯀꯤ ꯃꯪꯂꯥꯟ ꯑꯁꯤ ꯀꯔꯤꯒꯨꯝꯕ ꯐꯣꯔꯁꯀꯤ ꯗꯤꯄꯥꯔꯠꯃꯦꯟ ꯑꯃꯗ ꯌꯥꯎꯕ ꯑꯁꯤꯅꯤ꯫ ꯍꯧꯖꯤꯛ ꯑꯃꯨꯛ ꯑꯔꯨꯅꯤꯃꯥ ꯁꯤꯟꯍꯥꯒꯤ ꯈꯨꯗꯣꯡꯊꯤꯔꯕ ꯊꯧꯗꯣꯛ ꯑꯗꯨ ꯊꯣꯛꯈꯤꯕ ꯅꯨꯃꯤꯠ ꯑꯗꯨꯒꯤ ꯃꯇꯥꯡꯗ ꯑꯃꯨꯛ ꯈꯪꯃꯤꯟꯅꯁꯤ꯫ ꯅꯨꯃꯤꯠ ꯑꯗꯨ 2011ꯒꯤ 12 ꯑꯦꯄ꯭ꯔꯤꯜꯅꯤ꯫ ꯑꯔꯨꯅꯤꯃꯥ ꯁꯤꯟꯍꯥ CISFꯀꯤ ꯑꯦꯛꯖꯥꯃꯤꯅꯦꯁꯟ ꯑꯃ ꯊꯥꯅꯕꯒꯤꯗꯃꯛ ꯄꯗꯃꯕꯇꯤ ꯑꯦꯛꯁꯄ꯭ꯔꯦꯁ ꯇꯣꯡꯗꯨꯅ ꯂꯈꯅꯧꯗꯒꯤ ꯗꯦꯜꯂꯤ ꯇꯝꯅ ꯂꯥꯛꯂꯝꯃꯤ꯫ ꯑꯁꯨꯝꯅ ꯁꯨꯝ ꯂꯥꯛꯄꯗ ꯑꯔꯨꯅꯤꯃꯥ ꯁꯤꯟꯍꯥꯅ ꯇꯣꯡꯂꯤꯕ ꯇ꯭ꯔꯦꯟ ꯑꯗꯨꯗ ꯒꯨꯟꯗꯥ ꯈꯔ ꯆꯪꯂꯛꯇꯨꯅ ꯇ꯭ꯔꯦꯟ ꯑꯗꯨꯗ ꯇꯣꯡꯂꯤꯕ ꯃꯤꯑꯣꯏꯁꯤꯡ ꯑꯗꯨꯒꯤ ꯁꯅꯥ ꯂꯨꯄꯥ ꯁꯦꯟꯊꯨꯝꯅꯆꯤꯡꯕ ꯂꯧꯕ ꯍꯧꯔꯛꯂꯦ꯫ ꯑꯔꯨꯅꯤꯃꯥ ꯁꯤꯟꯍꯥꯗꯒꯤꯁꯨ ꯃꯍꯥꯛꯀꯤ ꯂꯤꯛ ꯑꯃꯗꯤ ꯕꯦꯒꯅꯆꯤꯡꯕ ꯃꯨꯟꯕ ꯍꯧꯔꯛꯂꯦ꯫ ꯃꯗꯨꯗꯒꯤꯗꯤ ꯑꯔꯨꯅꯤꯃꯥ ꯁꯤꯟꯍꯥꯒ ꯒꯨꯟꯗꯥꯁꯤꯡ ꯑꯗꯨꯒꯤ ꯃꯔꯛꯇ ꯈꯨꯠꯊꯣꯛꯅꯈꯤ꯫ ꯒꯨꯟꯗꯥꯁꯤꯡ ꯑꯗꯨꯅ ꯑꯔꯨꯅꯤꯃꯥ ꯁꯤꯟꯍꯥꯕꯨ ꯇ꯭ꯔꯦꯟ ꯑꯗꯨꯗꯒꯤ ꯂꯪꯊꯔꯛꯈꯤ꯫ ꯑꯔꯨꯅꯤꯃꯥ ꯁꯤꯟꯍꯥ ꯇ꯭ꯔꯦꯟ ꯑꯗꯨꯗꯒꯤ ꯑꯇꯣꯞꯄ ꯇ꯭ꯔꯦꯛ ꯑꯃꯗ ꯌꯥꯝꯅ ꯀꯟꯅ ꯇꯥꯁꯤꯟꯈꯤ꯫ ꯃꯁꯤꯅ ꯃꯔꯝ ꯑꯣꯏꯗꯨꯅ ꯃꯍꯥꯛ ꯆꯩꯅꯥꯈꯣꯟ ꯈꯥꯡꯗꯨꯅ ꯂꯩꯔꯝꯃꯤ꯫ ꯃꯇꯝ ꯑꯗꯨꯗ ꯑꯔꯨꯅꯤꯃꯥ ꯁꯤꯟꯍꯥꯒꯤ ꯅꯥꯀꯣꯡꯗ ꯇ꯭ꯔꯦꯟ ꯑꯃ ꯂꯥꯛꯄꯒꯤ ꯃꯈꯣꯜ ꯇꯥꯔꯛꯂꯝꯃꯤ꯫ ꯃꯇꯝ ꯑꯗꯨꯗ ꯃꯍꯥꯛꯅ ꯂꯩꯊꯣꯛꯇꯨꯅ ꯌꯦꯡꯂꯨꯕ ꯃꯇꯝꯗꯗꯤ ꯑꯔꯨꯅꯤꯃꯥ ꯁꯤꯟꯍꯥꯅ ꯇꯨꯗꯨꯅ ꯂꯩꯔꯤꯕ ꯇ꯭ꯔꯦꯛ ꯑꯗꯨꯗ ꯇ꯭ꯔꯦꯟ ꯑꯗꯨ ꯌꯥꯝꯅ ꯌꯥꯡꯅ ꯊꯧꯖꯤꯜꯂꯛꯈꯤ꯫ ꯑꯔꯨꯅꯤꯃꯥ ꯁꯤꯟꯍꯥꯅꯁꯨ ꯍꯧꯒꯠꯅꯕ ꯌꯥꯝꯅ ꯀꯟꯅ ꯍꯣꯠꯅꯩ, ꯑꯗꯨꯕꯨ ꯍꯧꯒꯠꯄ ꯉꯝꯂꯝꯗꯦ꯫ ꯃꯇꯝ ꯑꯗꯨꯗꯒꯤ ꯃꯍꯥꯛꯅ ꯃꯍꯥꯛꯀꯤ ꯃꯃꯤꯠ ꯑꯗꯨ ꯎꯏꯁꯤꯟꯗꯨꯅ ꯈꯥꯡꯗꯨꯅ ꯂꯩꯖꯔꯦ꯫ ꯃꯍꯥꯛꯀꯤ ꯃꯃꯤꯠꯅ ꯄꯥꯡꯊꯣꯔꯛꯄ ꯃꯇꯝꯗꯗꯤ ꯃꯍꯥꯛꯀꯤ ꯑꯣꯏ ꯊꯪꯕ ꯈꯣꯡ ꯑꯗꯨ ꯁꯣꯛꯇꯨꯅ ꯂꯩꯔꯝꯂꯦ꯫ ꯃꯍꯥꯛꯅ ꯃꯤꯑꯣꯏ ꯀꯌꯥ ꯑꯃꯗ ꯀꯟꯕꯤꯅꯕ ꯂꯥꯎꯖꯩ, ꯑꯗꯨꯕꯨ ꯀꯅꯥ ꯑꯃꯠꯇꯅ ꯇꯥꯕꯤꯔꯝꯗꯦ꯫ ꯉꯥꯏꯍꯥꯛ ꯂꯩꯔꯒ ꯈꯨꯟꯖꯥ ꯈꯔꯅ ꯃꯍꯥꯛꯄꯨ ꯍꯣꯁꯄꯤꯇꯥꯜ ꯑꯃꯗ ꯄꯨꯈꯠꯄꯤꯔꯝꯃꯤ꯫ ꯑꯁꯨꯝꯅ ꯍꯣꯁꯄꯤꯇꯥꯜ ꯑꯗꯨꯗ ꯂꯩꯔꯤꯕ ꯗꯣꯛꯇꯔ ꯑꯗꯨꯅ ꯍꯥꯏꯕꯒꯤ ꯃꯇꯨꯡ ꯏꯟꯅ ꯑꯔꯨꯅꯤꯃꯥ ꯁꯤꯟꯍꯥꯒꯤ ꯈꯣꯡ ꯑꯁꯤ ꯄꯪꯊꯕꯒꯤ ꯍꯤꯗꯥꯛ ꯊꯥꯗꯅ ꯀꯛꯅꯕ ꯍꯥꯏꯔꯛꯂꯝꯃꯤ꯫ ꯑꯔꯨꯅꯤꯃꯥ ꯁꯤꯟꯍꯥꯅꯁꯨ ꯑꯌꯥꯕ ꯄꯤꯈꯤ꯫ ꯑꯁꯨꯝꯅ ꯃꯍꯥꯛꯀꯤ ꯑꯣꯏ ꯊꯪꯕ ꯈꯣꯡ ꯑꯗꯨ ꯀꯛꯈꯤ꯫ 2011ꯒꯤ 18 ꯑꯦꯄ꯭ꯔꯤꯜꯗ ꯑꯔꯨꯅꯤꯃꯥ ꯁꯤꯟꯍꯥ ꯗꯦꯜꯂꯤꯒꯤ ꯑꯦꯝꯁꯇ ꯑꯃꯨꯛ ꯂꯥꯛꯂꯝꯃꯤ꯫ ꯃꯍꯥꯛꯅ ꯑꯦꯝꯁꯇ ꯂꯩꯔꯤꯉꯩ ꯌꯨꯕꯔꯥꯖ ꯁꯤꯡ ꯍꯥꯏꯔꯤꯕ ꯂꯪꯁ ꯀꯦꯟꯁꯔꯅ ꯅꯥꯔꯕ ꯀ꯭ꯔꯤꯀꯦꯇꯔ ꯑꯁꯤꯅ ꯃꯍꯥꯛꯀꯤ ꯀꯦꯟꯁꯔ ꯍꯥꯏꯔꯤꯕ ꯂꯥꯏꯅꯥ ꯑꯁꯤꯕꯨ ꯃꯥꯏ ꯄꯥꯛꯅ ꯂꯥꯟꯊꯦꯡꯅꯕ ꯉꯝꯈꯤ꯫ ꯃꯗꯨꯗꯒꯤ ꯃꯍꯥꯛꯅ ꯏꯟꯁꯄꯤꯌꯔ ꯑꯣꯏꯔꯒ ꯃꯍꯥꯛꯅ ꯁꯨꯡꯁꯣꯏ ꯁꯣꯏꯗꯅ ꯃꯥꯎꯟ ꯏꯚꯔꯦꯁ ꯀꯥꯒꯅꯤ ꯍꯥꯏꯕꯒꯤ ꯋꯥꯔꯦꯞ ꯂꯧꯈꯤ꯫ ꯃꯍꯥꯛꯅ ꯍꯣꯁꯄꯤꯇꯥꯜꯗꯒꯤ ꯍꯜꯂꯛꯂꯕ ꯃꯇꯨꯡ ꯕꯦꯁꯤꯛ ꯃꯥꯎꯟꯇꯦꯅꯔꯤꯡ ꯀꯣꯔꯁ ꯌꯥꯎꯅꯕꯒꯤꯗꯃꯛ ꯎꯠꯇꯔꯈꯥꯁꯤꯗ ꯂꯩꯕ ꯗ ꯅꯦꯍꯔꯨ ꯏꯟꯁꯇꯤꯇ꯭ꯌꯨꯠ ꯑꯣꯐ ꯃꯥꯎꯟꯇꯦꯅꯔꯤꯡꯗ ꯖꯣꯏꯟ ꯇꯧꯔꯛꯈꯤ꯫ ꯃꯇꯝ ꯑꯗꯨꯗ ꯃꯍꯥꯛꯀꯤ ꯃꯃꯥꯅꯁꯨ ꯄꯨꯛꯅꯤꯡ ꯌꯥꯝꯅ ꯊꯧꯒꯠꯄꯤꯈꯤ꯫ ꯃꯍꯥꯛꯅ ꯏꯟꯗꯤꯌꯥꯒꯤ ꯑꯣꯏꯅ ꯏꯍꯥꯟ ꯍꯥꯟꯅ ꯃꯥꯎꯟ ꯏꯚꯔꯦꯁ ꯀꯥꯈꯤꯕꯤ ꯅꯨꯄꯤ ꯕꯆꯦꯟꯗ꯭ꯔꯤ ꯄꯥꯜꯒꯤ ꯃꯅꯥꯛꯇ ꯆꯠꯇꯨꯅ ꯃꯥꯎꯟ ꯏꯚꯔꯦꯁ ꯀꯥꯅꯕꯒꯤꯗꯃꯛ ꯂꯧꯁꯤꯡ ꯒ꯭ꯌꯥꯟ ꯀꯌꯥ ꯑꯃꯁꯨ ꯇꯥꯟꯁꯤꯟꯈꯤ꯫ ꯃꯇꯝ ꯈꯔ ꯋꯥꯅ ꯍꯣꯠꯅꯔꯕ ꯃꯇꯨꯡꯗ 2012ꯗ 6150 ꯃꯤꯇꯔꯁ ꯋꯥꯡꯕ ꯑꯥꯏꯂꯦꯟ ꯄꯤꯛ ꯃꯥꯎꯟ ꯏꯚꯔꯦꯁꯀꯤ ꯄ꯭ꯔꯤꯄꯦꯔꯦꯁꯟ ꯑꯣꯏꯅ ꯀꯥꯈꯤ꯫ ꯁꯤꯟꯍꯥ ꯑꯃꯗꯤ ꯁꯨꯁꯥꯟ ꯃꯍꯣꯠꯅ ꯍꯦꯟꯗ꯭ꯔꯤꯛ ꯄꯥꯜꯒꯤ ꯂꯝꯖꯤꯡ ꯃꯈꯥꯗ 6622 ꯃꯤꯇꯔꯁ ꯋꯥꯡꯕ ꯃꯥꯎꯟ ꯆꯦꯁꯔ ꯁꯦꯒ꯭ꯔꯤꯌꯥ ꯃꯥꯎꯟ ꯏꯚꯔꯦꯁꯀꯤ ꯄ꯭ꯔꯤꯄꯦꯔꯦꯁꯟ ꯑꯣꯏꯅ ꯀꯥꯈꯤ꯫ ꯅꯨꯃꯤꯠ 52ꯅꯤ ꯌꯥꯝꯅ ꯀꯟꯅ ꯍꯣꯠꯅꯔꯕ ꯃꯇꯨꯡꯗ 21 ꯃꯦ 2013ꯒꯤ ꯑꯌꯨꯛꯀꯤ ꯄꯨꯡ 10ꯒ ꯃꯤꯅꯤꯠ 55 ꯔꯣꯝ ꯇꯥꯕ ꯃꯇꯝꯗ ꯑꯔꯨꯅꯤꯃꯥ ꯁꯤꯟꯍꯥ ꯃꯥꯂꯦꯝꯒꯤ ꯑꯣꯏꯅ ꯈ꯭ꯋꯥꯏꯗꯒꯤ ꯋꯥꯡꯕ ꯆꯤꯡꯗꯣꯜ ꯑꯃ ꯑꯣꯏꯔꯤꯕ ꯃꯥꯎꯟ ꯏꯚꯔꯦꯁ ꯃꯇꯣꯜꯂꯣꯝꯅ ꯀꯥꯕ ꯉꯝꯈꯤ꯫ ꯃꯇꯝ ꯑꯗꯨꯗ ꯃꯍꯥꯛꯀꯤ ꯃꯪꯖꯔꯛꯄ ꯃꯪꯂꯥꯟ ꯑꯗꯨ ꯃꯪꯐꯥꯎꯅꯕꯒꯤꯗꯃꯛ ꯃꯍꯥꯛ ꯌꯥꯝꯅ ꯍꯔꯥꯎꯖꯈꯤ꯫ ꯃꯍꯥꯛꯀꯤ ꯍꯣꯠꯅꯖꯃꯟ ꯃꯥꯏ ꯄꯥꯛꯂꯦ ꯈꯟꯗꯨꯅ ꯃꯍꯥꯛ ꯌꯥꯝꯅ ꯍꯔꯥꯎꯖꯈꯤ꯫ ꯃꯍꯥꯛꯅ ꯃꯥꯎꯟ ꯏꯚꯔꯦꯁ ꯀꯥꯔꯨꯔꯕ ꯃꯇꯨꯡ ꯎꯠꯇꯔ ꯄ꯭ꯔꯗꯦꯁꯀꯤ CMꯅ ꯃꯉꯣꯟꯗ ꯂꯥꯈ 25ꯒꯤ ꯁꯦꯟꯐꯝ ꯄꯤꯈꯤ꯫ ꯁ꯭ꯇꯦꯠ ꯒꯣꯚꯔꯟꯃꯦꯟꯠꯅꯁꯨ ꯂꯥꯈ 20ꯒꯤ ꯁꯦꯟꯐꯝ ꯄꯤꯈꯤ ꯑꯃꯗꯤ SP ꯄꯥꯔꯇꯤꯒꯤ ꯃꯥꯏꯀꯩꯗꯒꯤꯁꯨ ꯂꯥꯈ 5ꯒꯤ ꯁꯦꯟꯐꯝ ꯐꯪꯈꯤ꯫ ꯑꯁꯤꯅꯆꯤꯡꯕ ꯑꯇꯣꯞ ꯑꯇꯣꯞꯄ ꯃꯥꯏꯀꯩꯗꯒꯤꯁꯨ ꯁꯦꯟꯐꯝ ꯀꯌꯥ ꯑꯃ ꯐꯪꯈꯤ ꯍꯥꯏꯔꯤ꯫ 2014ꯗ ꯃꯍꯥꯛꯅ ꯃꯍꯥꯛꯀꯤ ꯂꯥꯏꯔꯤꯛ ꯑꯃ ꯐꯣꯡꯈꯤ꯫ ꯂꯥꯏꯔꯤꯛ ꯑꯗꯨꯒꯤ ꯃꯃꯤꯡꯅ ꯕꯣꯔꯟ ꯑꯦꯒꯦꯟ ꯑꯣꯟ ꯗ ꯃꯥꯎꯟꯇꯦꯟ꯫ 2015ꯗ ꯏꯟꯗꯤꯌꯥꯒꯤ ꯑꯣꯏꯅ ꯍꯥꯏꯌꯦꯁ ꯐꯣꯔ ꯁꯤꯚꯤꯂꯤꯌꯟ ꯑꯦꯋꯥꯔꯗ ꯑꯃ ꯑꯣꯏꯔꯤꯕ ꯄꯗꯃ ꯁ꯭ꯔꯤ ꯑꯦꯋꯥꯔꯗ ꯐꯪꯕ ꯉꯝꯖꯈꯤ꯫ ꯑꯃꯗꯤ ꯑꯇꯩ ꯑꯦꯋꯥꯔꯗꯁꯤꯡꯗꯤ ꯇꯦꯟꯖꯤꯡ ꯅꯣꯔꯒꯦ National Adventure Award 2015, First Lady Award 2016, Malala Award, Yash Bharati Award, Rani Lakshmi Bai Award ꯑꯁꯤꯅꯆꯤꯡꯕ ꯑꯦꯋꯥꯔꯗ ꯀꯌꯥ ꯑꯃꯁꯨ ꯐꯪꯈꯤ꯫ ꯃꯍꯥꯛꯅ ꯃꯥꯏ ꯄꯥꯛꯅ ꯀꯥꯈꯤꯕ ꯆꯤꯡꯁꯤꯡ ꯑꯗꯨꯗꯤ ꯑꯦꯁꯤꯌꯥꯒꯤ ꯃꯥꯎꯟ ꯏꯚꯔꯦꯁ, ꯑꯐ꯭ꯔꯤꯀꯥꯒꯤ ꯃꯥꯎꯟ ꯀꯤꯂꯤꯃꯥꯟꯖꯥꯔꯣ, ꯌꯨꯔꯣꯞꯀꯤ ꯃꯥꯎꯟ ꯏꯜꯕꯔꯁ, ꯑꯣꯁꯇ꯭ꯔꯦꯂꯤꯌꯥꯒꯤ ꯃꯥꯎꯟ ꯀꯣꯁꯀ꯭ꯋꯤꯁꯀꯣ, ꯁꯥꯎꯠ ꯑꯃꯦꯔꯤꯀꯥꯒꯤ ꯃꯥꯎꯟ ꯑꯦꯀꯣꯟꯀꯦꯒꯨꯋꯥ, ꯅꯣꯔꯠ ꯑꯃꯦꯔꯤꯀꯥꯒꯤ ꯃꯥꯎꯟ ꯗꯦꯅꯂꯤ ꯑꯃꯗꯤ ꯑꯦꯟꯇꯥꯔꯛꯇꯤꯀꯥꯒꯤ ꯚꯤꯟꯁꯟ ꯃꯁꯤꯞꯅꯆꯤꯡꯕ ꯆꯤꯡ ꯀꯌꯥ ꯑꯃꯁꯨ ꯀꯥꯈꯤ꯫ ꯑꯔꯨꯅꯤꯃꯥ ꯁꯤꯟꯍꯥ 2018ꯒꯤ ꯖꯨꯟꯒꯤ ꯇꯥꯡ 21ꯗ ꯃꯍꯥꯛꯀꯤ ꯃꯄꯨꯔꯣꯏꯕ ꯑꯣꯏꯔꯤꯕ ꯒꯧꯔꯕ ꯁꯤꯡꯒ ꯄꯨꯟꯁꯤ ꯂꯩꯄꯨꯟ ꯁꯦꯝꯕꯒꯤ ꯂꯝꯕꯤꯗ ꯈꯣꯡꯗꯥꯃꯤꯟꯅꯈꯤ꯫ ꯑꯁꯨꯝꯅ ꯉꯁꯤꯒꯤ ꯇꯦꯜꯂꯕ ꯄꯨꯟꯁꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯗꯣꯝ ꯑꯗꯣꯝꯒꯤ ꯃꯃꯜ ꯌꯥꯝꯂꯕ ꯃꯇꯝꯁꯤꯡ ꯀꯥꯏꯊꯣꯛꯄꯤꯗꯨꯅ ꯚꯤꯗꯤꯑꯣ ꯑꯁꯤꯕꯨ ꯌꯦꯡꯕꯤꯕꯒꯤꯗꯃꯛ ꯊꯥꯒꯠꯆꯔꯤ꯫ ꯑꯃꯗꯤ ꯉꯁꯤꯒꯤ ꯚꯤꯗꯤꯑꯣ ꯑꯁꯤ ꯅꯨꯡꯉꯥꯏ ꯈꯟꯕꯤꯕ ꯇꯥꯔꯒꯗꯤ ꯂꯥꯏꯛ ꯇꯧꯕꯤꯔꯝꯃꯨ꯫ ꯑꯩꯅ ꯍꯥꯏꯕꯗ ꯁꯣꯏꯈꯤꯕ ꯂꯥꯟꯈꯤꯕ ꯌꯥꯎꯕꯗ ꯀꯃꯦꯟ ꯕꯣꯛꯁꯇ ꯍꯥꯏꯕꯤꯔꯝꯃꯨ꯫ ꯉꯁꯤꯒꯤꯗꯤ ꯑꯔꯣꯏꯕꯃꯛꯇꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫